Manipur State Power Company Limited, MSPCL ꯑꯃꯁꯨꯡ MSPCLꯒꯤ ꯃꯦꯅꯦꯖꯤꯡ ꯗꯤꯔꯦꯛꯇꯔꯗ ꯃꯔꯥꯜ ꯀꯌꯥ ꯁꯤꯔꯛꯂꯤꯕ ꯑꯁꯤ ꯌꯨꯝꯐꯝ ꯌꯥꯎꯗꯕꯅꯤ꯫ ꯊꯧꯑꯣꯡ ꯑꯁꯤ ꯀꯝꯄꯦꯅꯤ ꯑꯁꯤꯒ ꯂꯣꯏꯅꯅ ꯑꯦꯝꯄ꯭ꯂꯣꯌꯤꯁꯤꯡꯒꯤ ꯃꯤꯡꯆꯠ ꯊꯤꯅꯕ ꯍꯣꯠꯅꯕꯅꯤ ꯍꯥꯏꯅ Manipur State Power Companies Employees Association, MSPCEAꯅ ꯁꯦꯡꯗꯣꯔꯛꯂꯤ꯫ MSPCEAꯒꯤ ꯄ꯭ꯔꯁꯤꯗꯦꯟꯠ ꯃꯥꯌꯦꯡꯕꯝ ꯁꯨꯅꯤꯕꯂꯥ ꯑꯃꯁꯨꯡ ꯖꯦꯅꯔꯦꯜ ꯁꯦꯀ꯭ꯔꯦꯇꯔꯤ ꯁꯣꯏꯕꯝ ꯕꯤꯅꯤꯇꯥ ꯑꯅꯤꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯏꯂꯦꯛꯇ꯭ꯔꯤꯁꯤꯇꯤ ꯗꯤꯄꯥꯔꯠꯃꯦꯟꯠ ꯃꯅꯤꯄꯨꯔ ꯑꯁꯤ Manipur State Power Company Limited, MSPCL ꯑꯃꯁꯨꯡ Manipur State Power Distribution Company Limited, MSPDCL ꯍꯥꯏꯅ ꯀꯨꯝꯖꯥ 2016ꯀꯤ ꯐꯦꯕ꯭ꯔꯨꯋꯥꯔꯤ 1ꯗ ꯕꯤꯐꯨꯔꯀꯦꯠ ꯇꯧꯈ꯭ꯔꯕꯅꯤ꯫ ꯀꯝꯄꯦꯅꯤ ꯑꯁꯤꯒꯤ ꯑꯦꯝꯄ꯭ꯂꯣꯌꯤ ꯀꯌꯥ ꯀꯨꯝꯖꯥ 2016ꯇꯒꯤ ꯉꯁꯤ ꯐꯥꯎꯕ ꯁꯔꯚꯤꯁ ꯄ꯭ꯔꯃꯣꯁꯟ ꯑꯃꯠꯇ ꯐꯪꯗꯅ ꯂꯩꯔꯤꯕꯅꯤ꯫ ꯑꯗꯨꯝ ꯑꯣꯏꯅꯃꯛ, ꯂꯥꯏꯕꯛ ꯐꯕꯗꯒꯤ ꯆꯍꯤ 8 ꯁꯔꯚꯤꯁ ꯇꯧꯔꯛꯂꯕ ꯃꯇꯨꯡꯗ ꯄ꯭ꯔꯃꯣꯁꯟ ꯐꯪꯈꯤꯕ ꯑꯦꯝꯄ꯭ꯂꯣꯌꯤ ꯈꯔ ꯌꯥꯎꯔꯦ꯫ ꯀꯨꯝꯖꯥ 2022ꯒꯤ ꯁꯦꯞꯇꯦꯝꯕꯔ 22ꯗꯒꯤ MSPCEAꯒꯤ ꯃꯁꯤꯒꯤ ꯑꯦꯝꯄ꯭ꯂꯣꯌꯤꯁꯤꯡꯒꯤ ꯃꯍꯨꯠ ꯁꯤꯟꯗꯨꯅ ꯗꯤꯄꯥꯔꯠꯃꯦꯟꯠ ꯑꯁꯤꯒꯤ ꯑꯣꯐꯤꯁꯤꯌꯦꯜꯁꯤꯡꯅ ꯇꯣꯉꯥꯟ ꯇꯣꯉꯥꯟꯕ ꯗꯦꯖꯤꯒꯅꯦꯁꯟꯗ ꯄ꯭ꯔꯃꯣꯁꯟ ꯄꯤꯕꯤꯅꯕ ꯇꯛꯅꯗꯨꯅ ꯂꯥꯛꯄꯅꯤ꯫ ꯂꯥꯏꯕꯛ ꯊꯤꯕꯗꯤ, MSPCLꯗ ꯌꯨꯝꯐꯝ ꯌꯥꯎꯗꯕ ꯃꯔꯥꯜ ꯀꯌꯥ ꯁꯤꯗꯨꯅ ꯃꯦꯗꯤꯌꯥ ꯄ꯭ꯂꯦꯠꯐꯣꯔꯝꯁꯤꯡꯗ ꯁꯟꯗꯣꯔꯛꯂꯤꯕ ꯑꯁꯤꯅ ꯀꯝꯄꯦꯅꯤ ꯑꯁꯤꯗ ꯑꯃꯗꯤ ꯑꯦꯝꯄ꯭ꯂꯣꯌꯤꯁꯤꯡꯗ ꯆꯥꯎꯅ ꯁꯣꯛꯍꯜꯂꯦ꯫ MSPCLꯒꯤ ꯃꯦꯅꯦꯖꯤꯡ ꯗꯤꯔꯦꯛꯇꯔ ꯌꯥꯎꯅ ꯃꯔꯤ ꯂꯩꯅꯕ ꯑꯣꯐꯤꯁꯤꯌꯦꯜꯁꯤꯡꯗ ꯁꯤꯔꯛꯂꯤꯕ ꯃꯔꯥꯜꯁꯤꯡ ꯑꯁꯤꯁꯨ ꯌꯨꯝꯐꯝ ꯌꯥꯎꯗꯕꯅꯤ꯫ ꯃꯈꯣꯏꯅ ꯑꯦꯝꯄ꯭ꯂꯣꯌꯤꯁꯤꯡꯒꯤꯗꯃꯛ ꯉꯁꯤ ꯐꯥꯎꯕ ꯍꯣꯠꯅꯗꯨꯅ ꯂꯥꯛꯂꯤꯕꯁꯤꯡ ꯑꯁꯤ ꯊꯥꯒꯠꯅꯤꯡꯉꯥꯏꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫